ꯉꯁꯤꯗꯤ ꯊꯔꯣꯏ ꯑꯣꯏꯅ ꯊꯣꯡꯖꯒꯦꯅ ꯇꯧꯔꯤ ꯑꯗꯨꯒ ꯊꯔꯣꯏ ꯑꯁꯤ ꯉꯔꯥꯡ ꯇꯨꯔꯦꯟꯗꯒꯤ ꯐꯥꯖꯔꯛꯄꯅꯤ ꯑꯗꯨꯒ ꯁꯤꯗ ꯂꯩꯔꯤꯁꯤꯅ ꯊꯔꯣꯏ ꯊꯣꯡꯅꯕ ꯃꯆꯜꯅꯤ ꯇꯤꯜꯍꯧ ꯂꯩꯔꯦ ꯃꯣꯔꯣꯛ ꯂꯩꯔꯦ ꯑꯗꯨꯗꯤ ꯆꯅꯝ ꯂꯩꯔꯦ ꯁꯤꯡ ꯈꯔꯒ ꯆꯅꯝ ꯈꯔꯒ ꯃꯣꯔꯣꯛ ꯑꯃꯒ ꯑꯂꯨꯗꯤ ꯁꯣꯝꯗ ꯐꯨꯠꯂꯣꯛꯅ ꯊꯝꯈ꯭ꯔꯦ ꯑꯗꯨꯒ ꯍꯧꯖꯤꯛ ꯈꯥꯡ ꯁꯥꯕ ꯉꯥꯏꯔꯤ ꯑꯁꯤ ꯈꯥꯡ ꯑꯁꯤꯗ ꯉꯧꯔꯁꯤ ꯐꯨꯠꯇꯣꯛꯈꯤꯕ ꯄꯨꯊꯣꯛꯑꯗꯤ ꯁꯤꯗ ꯂꯩꯔꯦ ꯑꯗꯨꯒ ꯃꯥꯒꯤ ꯊꯣꯡꯒꯗꯕꯅ ꯑꯂꯨ ꯃꯣꯔꯣꯛ ꯎꯇꯣꯡ ꯉꯥ ꯊꯨꯝ ꯑꯁꯤ ꯍꯧꯖꯤꯛ ꯑꯩꯈꯣꯏꯅ ꯇꯣꯠꯁꯤꯜꯂꯁꯤ ꯍꯧꯖꯤꯛ ꯏꯔꯣꯟꯕꯁꯦ ꯐꯖꯅ ꯂꯣꯏꯔ ꯃꯇꯨꯡꯗ ꯁꯤꯗ ꯂꯩꯔꯤꯕ ꯊꯔꯣꯏ ꯑꯁꯤ ꯍꯥꯞꯆꯤꯜꯂꯦ ꯍꯧꯖꯤꯛ ꯐꯖꯅ ꯑꯝꯇꯪ ꯇꯣꯠꯈꯥꯏꯒꯦ ꯊꯔꯣꯏꯒ ꯑꯂꯨꯒ ꯐꯖꯅ ꯆꯥꯟꯅꯔ ꯃꯇꯨꯡꯗ ꯍꯧꯖꯤꯛ ꯈꯥꯡ ꯊꯥꯡꯒꯠꯂꯦ ꯈꯥꯡ ꯊꯥꯡꯒꯠꯂꯒ ꯈꯥꯡ ꯁꯥꯕ ꯑꯣꯏꯅ ꯉꯥꯏꯔꯦ ꯈꯥꯡ ꯑꯁꯤ ꯁꯥꯔꯦ ꯍꯧꯖꯤꯛ ꯈꯥꯡ ꯁꯥꯔꯕ ꯂꯣꯏꯔꯕ ꯃꯇꯨꯡꯗ ꯑꯩꯈꯣꯏꯒꯤ ꯊꯥꯎ ꯑꯁꯤ ꯍꯩꯖꯤꯜꯂꯦ ꯊꯥꯎ ꯑꯁꯤ ꯑꯃꯨꯛ ꯁꯥꯕ ꯉꯥꯏꯔꯦ ꯊꯥꯎ ꯑꯁꯤ ꯁꯥꯔꯕ ꯃꯇꯨꯡꯗ ꯒꯔꯝ ꯃꯁꯂꯥ ꯑꯁꯤ ꯍꯥꯞꯆꯤꯜꯂꯦ ꯃꯔꯣꯏ ꯃꯔꯥꯡ ꯂꯣꯏꯅꯅ ꯉꯁꯥꯏ ꯁꯣꯏꯈꯤꯕ ꯇꯤꯜꯍꯧ ꯑꯁꯤ ꯍꯥꯞꯆꯤꯜꯂꯦ ꯈꯥꯡ ꯑꯁꯤꯗ ꯉꯁꯥꯏ ꯁꯣꯏꯈꯤꯕ ꯇꯤꯜꯍꯧꯗꯨꯁꯨ ꯍꯥꯞꯆꯤꯜꯂꯒ ꯈꯥꯕꯩ ꯑꯁꯤꯅ ꯑꯣꯠꯂꯦ ꯍꯧꯖꯤꯛ ꯇꯤꯜꯍꯧ ꯂꯣꯏꯔꯕ ꯃꯇꯨꯡꯗ ꯉꯁꯥꯏ ꯁꯣꯏꯈꯤꯕ ꯃꯣꯔꯣꯛ ꯑꯗꯨꯁꯨ ꯈꯥꯡ ꯑꯁꯤꯗ ꯍꯥꯞꯆꯤꯜꯂꯦ ꯑꯗꯨ ꯄꯨꯟꯅ ꯑꯣꯠꯈꯥꯏꯔꯦ ꯇꯤꯜꯍꯧ ꯌꯥꯝꯗꯕꯅꯤ ꯃꯨꯟꯁꯤꯜꯂ ꯃꯇꯨꯡꯗ ꯉꯁꯥꯏ ꯍꯥꯞꯈꯤꯕ ꯆꯅꯝ ꯁꯣꯏꯈꯤꯕ ꯑꯗꯨꯁꯨ ꯊꯥꯗꯔꯦ ꯆꯅꯝ ꯉꯥꯏꯍꯥꯛ ꯊꯥꯗꯔ ꯃꯇꯨꯡꯗ ꯉꯧꯔ ꯃꯇꯨꯡꯗ ꯆꯅꯝ ꯑꯁꯤꯁꯨ ꯈꯥꯡ ꯑꯁꯤꯗ ꯍꯥꯞꯆꯤꯜꯂꯦ ꯈꯥꯕꯩ ꯑꯁꯤꯅ ꯑꯣꯠꯂꯦ ꯉꯥꯏꯍꯥꯛ ꯉꯧꯔ ꯃꯇꯨꯡꯗ ꯉꯁꯥꯏ ꯁꯨꯈꯤꯕ ꯁꯤꯡꯗꯨꯒꯤ ꯁꯤꯡ ꯈꯔ ꯊꯥꯗꯔꯦ ꯑꯁꯤꯒꯤ ꯁꯤꯡ ꯑꯁꯤꯁꯨ ꯃꯌꯥꯝ ꯑꯣꯠꯂꯦ ꯄꯨꯟꯅ ꯑꯣꯠꯂꯦ ꯅꯨꯡꯁꯤꯕꯒꯤꯗꯃꯛꯇ ꯐꯗꯤꯒꯣꯝ ꯈꯔ ꯑꯁꯤꯁꯨ ꯍꯥꯞꯆꯤꯜꯂꯦ ꯐꯗꯤꯒꯣꯝ ꯍꯥꯞꯄ ꯂꯣꯏꯔꯕ ꯃꯇꯨꯡꯗ ꯖꯤꯔꯥꯁꯨ ꯍꯥꯞꯆꯤꯜꯂꯦ ꯖꯤꯔꯥ ꯂꯣꯏꯔꯕ ꯃꯇꯨꯡꯗ ꯃꯣꯔꯣꯛ ꯑꯁꯤꯁꯨ खरा हापचल्ले लोइनाना मचू असिसु खरा हापचल्ले
ꯃꯁꯤ ꯑꯣꯜꯂꯕ ꯃꯇꯨꯡꯗ ꯌꯥꯒꯗꯕ ꯃꯑꯣꯡꯗ ꯏꯁꯤꯡ ꯈꯔ ꯍꯩꯖꯤꯜꯂꯦ꯫ ꯏꯁꯤꯡ ꯂꯣꯏꯔꯕ ꯃꯇꯨꯡꯗ ꯉꯥꯏꯍꯥꯛꯇꯪ ꯁꯧꯕ ꯉꯥꯏꯁꯤ꯫ ꯏꯟꯖꯥꯡ ꯐꯖꯅ ꯁꯧꯔꯕ ꯃꯇꯨꯡꯗ ꯉꯁꯥꯏ ꯊꯝꯈꯤꯕ ꯇꯣꯠꯂꯒ ꯊꯝꯈꯤꯕ ꯊꯔꯣꯏꯒ ꯑꯂꯨꯒ ꯑꯗꯨ ꯈꯥꯡ ꯑꯁꯤꯗ ꯍꯩꯖꯤꯜꯂꯦ꯫ ꯁꯣꯔꯤꯌꯥꯗ ꯈꯔ ꯄꯥꯎꯕꯗꯁꯨ ꯏꯁꯤꯡꯅ ꯆꯥꯝꯃꯒ ꯍꯩꯖꯤꯜꯂꯦ꯫ ꯊꯔꯣꯏ ꯆꯠꯐꯝꯒꯤ ꯈꯥꯕꯩ ꯑꯁꯤꯅ ꯐꯖꯅ ꯇꯣꯠꯂꯦ꯫ ꯏꯁꯤꯡ ꯈꯤꯇꯪ ꯋꯥꯠꯀꯗꯕ ꯃꯥꯟꯕꯗꯒꯤ ꯏꯁꯤꯡ ꯈꯔ ꯑꯃꯨꯛ ꯈꯥꯡ ꯑꯁꯤꯗ ꯍꯩꯖꯤꯜꯂꯦ꯫ ꯏꯟꯖꯥꯡ ꯑꯁꯦ ꯐꯖꯅ ꯁꯧꯔꯛꯑꯕ ꯃꯇꯨꯡꯗ ꯍꯧꯖꯤꯛ ꯆꯥꯅꯕ ꯆꯥꯡꯗ ꯊꯨꯝꯁꯦ ꯈꯔ ꯊꯥꯗꯔꯦ꯫ ꯊꯨꯝꯁꯦ ꯈꯔ ꯍꯥꯞꯆꯤꯜꯂꯦ꯫ ꯈꯥꯕꯩ ꯑꯁꯤꯅ ꯊꯨꯝ ꯃꯣꯔꯣꯛ ꯆꯪꯅꯕ ꯊꯔꯣꯏ ꯑꯁꯤꯒꯤ ꯃꯅꯨꯡꯗ ꯃꯆꯥ ꯇꯥꯅ ꯑꯣꯠꯂꯦ꯫ ꯂꯣꯏꯅꯅ ꯉꯁꯥꯏꯒꯤ ꯑꯋꯥ ꯐꯗꯤꯒꯣꯝ ꯑꯗꯨꯁꯨ ꯁꯧꯔꯤꯉꯩꯁꯤꯗ ꯍꯥꯞꯄꯦ꯫ ꯊꯔꯣꯏꯅ ꯑꯣꯠꯄꯗ ꯃꯁꯤꯃꯨꯛꯀꯤ ꯆꯥꯡꯗ ꯂꯥꯛꯑꯗꯤ ꯌꯥꯔꯦ꯫ ꯃꯩꯁꯨ ꯌꯥꯝꯅ ꯐꯍꯟꯕ ꯌꯥꯗꯦ꯫ ꯑꯗꯨꯅ ꯍꯤꯟꯖꯥꯡ ꯑꯁꯤ ꯂꯣꯏꯁꯤꯜꯂꯁꯤ꯫ ꯂꯣꯏꯔꯦ꯫ ꯁꯤ ꯉꯁꯥꯏꯒꯤ ꯊꯔꯣꯏ ꯊꯣꯡꯕꯗꯨ ꯁꯤꯗ ꯂꯩꯖꯔꯦ꯫ ꯑꯗꯨꯒ ꯁꯤꯅ ꯆꯥꯛ ꯂꯩꯔꯦ, ꯎꯇꯣꯡ ꯄꯥꯄꯣꯔ ꯂꯩꯔꯦ, ꯂꯦꯕꯨ ꯂꯩꯔꯦ, ꯇꯣꯅꯤꯡꯈꯣꯛ ꯂꯩꯔꯦ ꯈꯔ꯫ ꯑꯗꯒꯤ ꯆꯥꯕ ꯍꯧꯔꯁꯤ꯫ ꯌꯥꯝꯅ ꯇꯥꯔꯛꯄꯁꯨ ꯌꯥꯔꯦ ꯁꯤꯗꯤ꯫ ꯁꯤꯒꯤ ꯂꯦꯕꯨ ꯑꯁꯤ ꯈꯔ ꯁꯨꯝꯖꯜꯂꯁꯤ꯫ ꯇꯣꯅꯤꯡꯈꯣꯛ ꯃꯅꯥ ꯑꯃ ꯂꯧꯔꯒ ꯀꯥꯏꯊꯣꯛ ꯑꯣꯏꯅ ꯍꯥꯎꯕꯗꯤ ꯐꯖꯅ ꯍꯥꯎꯔꯦ꯫ ꯃꯣꯔꯣꯛꯁꯨ ꯐꯖꯗꯤ ꯐꯖꯔꯦ ꯉꯁꯤꯒꯤꯁꯦ꯫